ꯃꯌꯥꯝꯕꯨ ꯇꯔꯥ ꯅꯣꯛꯆꯔꯤ ꯑꯩꯒꯤ ꯃꯨꯛꯕꯥꯡꯁꯤ ꯑꯍꯜ ꯂꯃꯟꯁꯤꯡꯅ ꯆꯥꯅꯅꯕ ꯆꯤꯟꯖꯥꯛ ꯇꯦꯡꯐꯝ ꯑꯣꯏꯖꯕꯅꯤ ꯁꯥ ꯎꯆꯦꯛ ꯌꯥꯎꯖꯗꯦ ꯉꯁꯤꯒꯤ ꯏꯟꯖꯥꯡ ꯃꯊꯦꯜꯁꯤ ꯁꯣꯏꯕꯨꯝꯒ ꯉꯀ꯭ꯔꯥꯒ ꯊꯣꯡꯕ ꯑꯃ ꯁꯒꯣꯜ ꯍꯋꯥꯏ ꯑꯃ ꯂꯐꯨ ꯏꯔꯣꯝꯕ ꯑꯃ ꯃꯔꯤꯡꯈꯥ ꯑꯃ ꯁꯤꯅꯤ ꯑꯗꯨ ꯆꯥꯕ ꯍꯧꯖꯔꯒꯦ
Ngasidi yam fazan tawge tawraga chakse yamman gin chaba ngamde tang sida kainaba yating ni jari bye.